ꯆꯍꯤ ꯑꯁꯤꯒꯤ ꯕꯣꯁꯦꯝ ꯑꯃꯁꯨꯡ ꯀꯣꯁꯦꯝꯅ ꯂꯧꯈꯤꯕ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯐꯥꯔꯁ ꯗꯤꯕꯤꯖꯟꯗ ꯄꯥꯁ ꯇꯧꯔꯛꯂꯕ ꯔꯥꯝꯂꯥꯜ ꯄꯣꯜ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯁꯤꯡ ꯑꯣꯛꯄꯒꯤ ꯊꯧꯔꯝ ꯑꯃ ꯁ꯭ꯀꯨꯜ ꯑꯁꯤꯗ ꯄꯥꯡꯊꯣꯛꯈ꯭ꯔꯦ꯫ ꯁ꯭ꯀꯨꯜ ꯑꯁꯤꯒꯤ 1982ꯗ ꯀ꯭ꯂꯥꯁ 10 ꯄꯥꯁ ꯇꯧꯈꯤꯕ ꯑꯦꯂꯨꯝꯅꯥꯏꯁꯤꯡꯅ ꯁꯤꯟꯗꯨꯅ ꯉꯁꯤ ꯀꯩꯁꯥꯝꯊꯣꯡꯗ ꯂꯩꯕ ꯁ꯭ꯀꯨꯜ ꯑꯁꯤꯒꯤ ꯀꯟꯐꯔꯦꯟꯁ ꯍꯣꯜꯗ ꯄꯥꯡꯊꯣꯛꯈꯤꯕ ꯊꯧꯔꯝ ꯑꯗꯨꯗ ꯂꯣꯛ ꯁꯚꯥꯒꯤ ꯃꯦꯝꯕꯔ ꯗꯣꯛꯇꯔ ꯑꯉꯣꯝꯆꯥ ꯕꯤꯃꯣꯜ ꯑꯀꯣꯏꯖꯝ, ꯃꯅꯤꯄꯨꯔ ꯍꯥꯏ ꯀꯣꯔꯠꯀꯤ ꯖꯁꯇꯤꯁ A Guneshwar Sharma ꯑꯃꯗꯤ ꯁ꯭ꯀꯨꯜ ꯑꯁꯤꯒꯤ ꯄ꯭ꯔꯤꯟꯁꯤꯄꯥꯜ ꯍꯥꯎꯕꯝ ꯄꯗꯃꯤꯅꯤꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯦꯛꯖꯥꯝꯁꯤꯡ ꯑꯁꯤꯗ ꯃꯥꯔꯛ ꯋꯥꯡꯅ ꯐꯪꯂꯛꯂꯕ ꯃꯍꯩꯔꯣꯏꯁꯤꯡꯗ ꯁꯔꯇꯤꯐꯤꯀꯦꯠ, ꯃꯣꯃꯦꯟꯇꯣ, ꯀꯦꯁ ꯑꯦꯋꯥꯔꯗ ꯑꯃꯗꯤ ꯂꯥꯏꯔꯤꯛ ꯑꯃꯃꯝ ꯈꯨꯠꯁꯤꯟꯅꯈꯤ꯫ ꯊꯧꯔꯝ ꯑꯗꯨꯒ ꯃꯔꯤ ꯂꯩꯅꯅ ꯁ꯭ꯀꯨꯜ ꯑꯁꯤꯒꯤ ꯑꯦꯂꯨꯝꯅꯥꯏ ꯗꯣꯛꯇꯔ ꯑꯉꯣꯝꯆꯥ ꯕꯤꯃꯣꯜ ꯑꯀꯣꯏꯖꯝꯅ ꯁ꯭ꯀꯨꯜ ꯑꯁꯤꯒꯤ ꯍꯥꯟꯅ ꯑꯣꯏꯔꯝꯕ ꯐꯤꯕꯝ ꯑꯃꯗꯤ ꯃꯈꯣꯏꯅ ꯃꯍꯩ ꯃꯁꯤꯡ ꯇꯝꯂꯛꯈꯤꯕꯒꯤ ꯋꯥꯔꯤ ꯂꯤꯈꯤ꯫ ꯁ꯭ꯀꯨꯜ ꯑꯃꯗꯤ ꯑꯣꯖꯥ ꯑꯃꯁꯨꯡ ꯃꯍꯩꯔꯣꯏꯁꯤꯡꯅ ꯐꯔꯕꯗꯤ ꯑꯐꯕ ꯁ꯭ꯀꯨꯜ ꯑꯗꯨꯃꯛ ꯑꯣꯏꯖꯔꯛꯀꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯁꯥꯇ꯭ꯔ ꯑꯣꯏꯔꯤꯉꯩꯗꯒꯤꯗꯤ ꯂꯩꯕꯥꯛꯀꯤꯅꯤ ꯑꯗꯨꯅꯤ ꯌꯥꯝ ꯆꯦꯟꯒꯜꯂꯦ꯫ ꯑꯗꯨꯅ ꯂꯥꯏꯔꯤꯛꯁꯦ ꯑꯩꯉꯣꯟꯗ ꯁꯦꯟꯇ꯭ꯔꯦꯜ ꯑꯣꯏꯔꯛꯇꯦꯕ꯫ ꯑꯗꯣ ꯏꯁꯥꯒꯤ ꯄꯥꯝꯖꯕ GK ꯄꯥꯝꯕ, ꯏꯪꯂꯤꯁ ꯄꯥꯝꯕ ꯑꯗꯨꯗꯤ ꯑꯗꯨꯝ ꯑꯉꯥꯡ ꯑꯣꯏꯔꯤꯉꯩ ꯌꯥꯎꯔꯛꯑꯦ꯫ ꯑꯗꯨ ꯏꯁꯥꯅ ꯏꯚꯣꯜꯕ ꯇꯧꯖꯒꯗꯕꯅꯤ꯫ ꯑꯗꯨꯅ ꯂꯝꯕꯤꯁꯦ ꯍꯥꯟꯅ ꯈꯔ ꯐꯈ꯭ꯔꯦ ꯍꯥꯏꯅ ꯂꯦꯞꯀꯅꯨ꯫ ꯂꯣꯏꯅꯃꯛ ꯇꯣꯄꯔ ꯑꯣꯏꯈꯤꯕ ꯑꯃꯠꯇ ꯉꯁꯤ ꯂꯣꯏꯅꯃꯛ ꯄꯨꯟꯁꯤꯒꯤ ꯂꯣꯏꯁꯤꯜꯂꯝꯗꯥꯏꯁꯤꯗ ꯂꯣꯏꯅ ꯀꯅꯥꯁꯨ ꯄꯣꯖꯤꯁꯟ ꯀꯩꯁꯨ ꯂꯣꯏꯅ ꯐꯖꯅ ꯂꯩꯔꯣꯏ꯫ ꯑꯗꯨꯒ ꯅꯣꯏꯅ ꯁꯤꯗ ꯁꯣꯏꯍꯧꯔꯦ ꯍꯥꯏꯗꯅ ꯄꯨꯟꯁꯤ ꯂꯣꯏꯔꯦꯁꯨ ꯈꯟꯒꯅꯨ꯫ ꯑꯗꯨꯝ ꯂꯣꯏꯔꯛꯄꯗ ꯑꯐꯥꯎ ꯑꯐꯥꯎꯕ ꯃꯤ, ꯅꯣꯏꯒꯤ ꯊꯔꯗ ꯗꯤꯕꯤꯖꯟꯗ ꯐꯥꯎꯔꯛꯄ ꯃꯤ ꯐꯥꯎꯕ ꯅꯪ IAS ꯑꯣꯏꯔꯣꯏ ꯍꯥꯏꯅꯤꯡꯉꯥꯏ ꯂꯩꯇꯦ꯫ ꯅꯁꯥꯅ ꯑꯗꯨꯒꯤ ꯕꯦꯁꯤꯛꯅꯤ꯫ ꯑꯦꯛꯖꯥꯃꯤꯅꯦꯁꯟ ꯍꯥꯏꯁꯤꯗꯤ is only a facet of life, ꯃꯆꯥ ꯑꯃꯈꯛꯇꯅꯤ꯫ ꯑꯗꯨꯅ ꯑꯣꯚꯔꯑꯣꯜ ꯅꯣꯏꯅ ꯍꯧꯖꯤꯛ ꯂꯥꯏꯔꯤꯛ ꯐꯪꯕꯗ ꯑꯦꯋꯥꯔꯗ ꯐꯪꯕꯒꯤꯁꯨ ꯑꯗꯨꯒꯤ ꯀꯟꯁꯤꯁꯇꯦꯟꯁꯤ ꯑꯃ ꯂꯩꯅꯕ ꯍꯣꯠꯅꯕ, ꯑꯗꯨ ꯑꯣꯚꯔꯑꯣꯜ ꯄꯔꯁꯣꯅꯦꯂꯤꯇꯤ ꯗꯦꯕꯂꯞ ꯇꯧꯅꯕ ꯍꯣꯠꯅꯕ, ꯑꯗꯨꯒ ꯑꯇꯣꯞꯄ ꯁꯥꯇ꯭ꯔ ꯅꯣꯏ ꯈꯔ ꯐꯖꯅ ꯐꯪꯍꯧꯗ꯭ꯔꯁꯨ ꯅꯣꯏꯅ ꯃꯗꯨꯗꯩꯗꯨꯗ ꯕꯣꯔ ꯍꯟꯊꯗꯅ ꯗꯤꯃꯣꯇꯤꯚꯦꯠ ꯇꯧꯔꯣꯏꯗꯕꯅꯤ꯫ Exam is, don't forget, is only one facet of life, is only an experience of life. That is not the life.